ꯀꯨꯀꯤ ꯃꯤꯂꯤꯇꯦꯟꯠꯁꯤꯡꯅ ꯗ꯭ꯔꯣꯟꯗꯒꯤ ꯕꯣꯝ ꯊꯥꯗꯗꯨꯅ ꯂꯥꯟꯗꯥꯔꯛꯄꯒ ꯂꯣꯏꯅꯅ ꯌꯨꯝ ꯑꯃꯗꯤ ꯒꯥꯔꯤ ꯃꯩ ꯊꯥꯔꯝꯕꯗꯒꯤ ꯍꯧꯖꯤꯛ ꯍꯧꯖꯤꯛ ꯀꯧꯇ꯭ꯔꯨꯛꯇ ꯂꯩꯔꯤꯕ ꯔꯤꯂꯤꯐ ꯀꯦꯝꯞ ꯑꯃꯗꯤ ꯈꯨꯟ ꯉꯥꯛꯂꯤꯕꯁꯤꯡꯗ ꯋꯥꯡꯖꯤꯡ ꯇꯦꯟꯊꯥ ACꯒꯤ ꯀꯥꯏꯔꯦꯝꯕꯤꯈꯣꯛꯇꯒꯤ ꯁꯣꯁꯤꯌꯦꯜ ꯋꯥꯔꯀꯔ ꯈꯦꯇ꯭ꯔꯤꯃꯌꯨꯝ ꯄ꯭ꯔꯤꯌꯣꯕ꯭ꯔꯇꯅ ꯆꯥꯅ ꯊꯛꯅꯕ ꯄꯣꯠꯂꯝꯁꯤꯡ ꯃꯇꯦꯡ ꯄꯥꯡꯈ꯭ꯔꯦ꯫ ꯀꯧꯇ꯭ꯔꯨꯛ ꯃꯈꯥ ꯀꯝꯃ꯭ꯌꯨꯅꯤꯇꯤ ꯍꯣꯜꯗ ꯂꯩꯕ ꯔꯤꯂꯤꯐ ꯀꯦꯝꯞ ꯑꯃꯗ ꯆꯥꯅ ꯊꯛꯅꯕ ꯄꯣꯠꯆꯩꯁꯤꯡ ꯂꯩꯁꯤꯜꯂꯛꯇ꯭ꯔꯦ, ꯃꯇꯦꯡ ꯈꯔ ꯄꯥꯡꯕꯤꯌꯨ ꯍꯥꯏꯕ ꯑꯃ ꯁꯣꯁꯤꯌꯦꯜ ꯃꯦꯗꯤꯌꯥꯗ ꯊꯦꯡꯅꯕꯗꯒꯤ ꯃꯐꯝ ꯑꯗꯨꯗ ꯍꯛꯊꯦꯡꯅꯅ ꯆꯠꯇꯨꯅ ꯆꯥꯅ ꯊꯛꯅꯕ ꯑꯉꯝꯕ ꯈꯔ ꯃꯇꯦꯡ ꯄꯥꯡꯂꯨꯕꯅꯤ ꯍꯥꯏꯔꯤ꯫ ꯑꯩꯈꯣꯏꯒꯤ ꯀꯥꯏꯔꯦꯝꯕꯤꯈꯣꯛꯀꯤ ꯏꯆꯧ ꯄ꯭ꯔꯤꯌꯣꯕ꯭ꯔꯇꯅ, ꯋꯥꯡꯖꯤꯡ ꯇꯦꯟꯊꯥ ꯀꯦꯟꯗ꯭ꯔꯒꯤ ꯁꯣꯁꯤꯌꯦꯜ ꯋꯥꯔꯀꯔ ꯏꯆꯧ ꯄ꯭ꯔꯤꯌꯣꯕ꯭ꯔꯇꯅ ꯍꯧꯖꯤꯛ ꯃꯌꯥꯝꯒꯤ ꯑꯉꯝꯕ ꯃꯇꯦꯡ ꯀꯧꯇ꯭ꯔꯨꯛꯇ ꯑꯩꯈꯣꯏ ꯈꯨꯟ ꯉꯥꯛꯄꯁꯤꯡꯒꯤ ꯑꯋꯥꯠ ꯑꯄꯥ ꯂꯩꯔꯦ ꯍꯥꯏꯗꯨꯅ ꯑꯩꯈꯣꯏꯁꯦ ꯉꯁꯥꯏꯁꯦ ꯐꯦꯁꯕꯨꯛꯇ ꯊꯦꯡꯅꯖꯕꯅꯤ꯫ ꯑꯗꯨꯒꯤ ꯑꯩꯈꯣꯏ ꯑꯉꯝꯕ ꯃꯇꯦꯡ ꯈꯔ ꯄꯥꯡꯉꯨꯁꯤ ꯍꯥꯏꯗꯨꯅ ꯏꯆꯧ ꯄ꯭ꯔꯤꯌꯣꯕ꯭ꯔꯇ ꯂꯣꯏꯅꯔꯒ ꯑꯩꯈꯣꯏ ꯂꯥꯛꯆꯕꯅꯤ꯫ ꯌꯥꯝꯕ ꯅꯠꯇꯦ, ꯌꯥꯝꯕ ꯅꯠꯇꯦ꯫ ꯑꯩꯈꯣꯏꯁꯦ ꯑꯉꯝꯕ ꯈꯔꯇꯪ ꯃꯌꯥꯝꯒꯤ ꯑꯋꯥꯕ ꯃꯇꯦꯡ ꯄꯥꯡꯖꯔꯒꯦꯅ, ꯃꯌꯥꯝꯒꯤ ꯑꯋꯥꯕ ꯃꯇꯦꯡ ꯄꯥꯡꯖꯔꯒꯦ ꯂꯥꯛꯆꯕꯅꯤ꯫ ꯀꯥꯟꯗꯤꯜꯂꯣꯝꯗꯒꯤ ꯀꯣ꯫ ꯃꯅꯥ ꯃꯁꯤꯡ ꯀꯌꯥꯝ ꯌꯥꯎꯔꯕ? ꯆꯥꯅꯤꯡꯉꯥꯏ ꯂꯩꯇ꯭ꯔꯁꯨ ꯂꯣꯡ ꯂꯩꯔꯝꯃꯦ꯫ ꯑꯩꯈꯣꯏꯅ ꯊꯥꯒꯠꯂꯣ, ꯑꯩꯈꯣꯏꯅ ꯈꯔ ꯄꯣꯔꯛꯄꯗꯨꯅ ꯑꯣꯏꯔꯔꯣꯏ꯫ ꯊꯥꯒꯠꯂꯣ, ꯊꯥꯒꯠꯂꯣ꯫ ꯍꯣꯏ, ꯉꯁꯥꯏ ꯑꯩꯈꯣꯏ ꯉꯁꯥꯏ ꯑꯩꯈꯣꯏ ꯁꯤꯗ ꯊꯥꯒꯠꯄꯗꯣ ꯊꯦꯡꯅꯖꯕꯗꯤ ꯆꯣꯡꯅꯩ, ꯑꯗꯨ ꯅꯨꯡꯉꯥꯏꯇꯗꯅꯀꯣ ꯃꯇꯦꯡ ꯈꯔ ꯇꯧꯔꯨꯁꯦꯅ ꯑꯩꯈꯣꯏ ꯂꯥꯛꯆꯕꯅꯦ꯫ ꯑꯣ꯫ ꯊꯣꯡꯉꯦ, ꯁꯣꯏꯕꯨꯝꯒ ꯌꯦꯟꯗꯦꯝꯒ ꯈꯔ ꯑꯃ ꯂꯥꯡꯅ ꯂꯣꯜꯂꯦ꯫ ꯍꯣꯏ꯫ ꯀꯣꯕꯤ ꯃꯌꯥꯝ ꯄꯨꯕꯤꯔꯛꯑꯝꯃꯦꯕ, ꯑꯗꯨ ꯈꯔ ꯁꯥꯛ ꯇꯧꯔꯦ꯫ ꯑꯗꯨ ꯆꯥꯝ 50ꯒꯤ ꯀꯣꯟꯅꯒꯗ꯭ꯔꯥ ꯈꯪꯗꯦ꯫ ꯁꯤ ꯄꯨꯕꯤꯔꯛꯏꯁꯦ ꯌꯥꯝ ꯅꯨꯡꯉꯥꯏꯔꯦ꯫ ꯀꯩꯅꯣ ꯑꯃꯨꯛ ꯂꯧ ꯌꯥꯔꯦꯗꯅ꯫ ꯄꯨꯛꯊꯟ ꯊꯟꯅ ꯄꯤꯖꯕꯤꯔꯣ꯫ ꯑꯩꯈꯣꯏ ꯏꯌꯥꯝꯕꯁꯦ ꯑꯁꯣꯝꯗꯁꯨ ꯏꯁꯤꯡ ꯆꯥꯎꯕꯒꯤ ꯑꯃꯨꯛ ꯀꯟꯅ ꯍꯣꯠꯅꯕꯗ ꯋꯥꯕꯁꯨ ꯂꯣꯏꯔꯦ ꯃꯥꯁꯦ꯫ ꯑꯗ ꯍꯟꯗꯛꯀꯤꯁꯤꯁꯨ ꯋꯥꯔꯁꯨ ꯋꯥꯅ ꯁꯤꯝꯇꯪꯗꯤ ꯃꯥ ꯃꯇꯦꯡ ꯇꯧꯔꯨꯔꯁꯦꯅꯀꯣ꯫ ꯑꯩꯈꯣꯏ ꯏꯌꯥꯝꯕꯁꯤꯅ ꯀꯟꯅ ꯍꯥꯏꯕꯗꯒꯤ ꯑꯩꯈꯣꯏ ꯂꯥꯛꯆꯕꯅꯦ ꯄꯨꯟꯅ꯫ ꯌꯥꯝ ꯋꯥꯔꯦ, ꯁꯧꯒꯣ ꯏꯁꯤꯡ ꯆꯥꯎꯕꯒꯤꯌꯣ꯫ ꯍꯣꯏ꯫ ꯍꯣꯏ, ꯍꯣꯏ꯫ ꯆꯪꯁꯤꯜꯂꯛꯑꯣꯅꯦ꯫ ꯐꯣꯇꯣ ꯅꯝꯃꯛꯀꯦꯕ꯫ ꯅꯝꯃꯣ, ꯅꯝꯃꯣ, ꯑꯗꯨꯝ ꯌꯥꯔꯦ꯫ ꯁꯤ ꯀꯥꯏ ꯇꯧꯒꯦ? ꯑꯩꯈꯣꯏꯁꯨꯅꯦ, ꯁꯤꯗꯒꯤ ꯍꯦꯟꯅ ꯃꯌꯥꯝ ꯇꯧꯅꯤꯡꯕꯅꯦ, ꯑꯗꯣ ꯁꯤꯗꯒꯤ ꯁꯦꯞ ꯀꯥꯏ ꯇꯧꯒꯦ? ꯐꯣꯇꯣꯗꯤ ꯅꯪ ꯅꯝꯕ ꯌꯥꯔꯦꯀꯣ꯫ ꯁꯦꯞ ꯀꯥꯏ ꯇꯧꯒꯦ? ꯁꯦꯞ ꯀꯥꯏ ꯇꯧꯒꯦ? ꯕꯦꯛ ꯑꯗꯨꯝ ꯆꯠ ꯌꯥꯕ꯭ꯔꯥ?